ꯑꯗꯨꯅ ꯃꯩ ꯀꯟꯅ ꯊꯥꯕꯤꯌꯣ꯫ ꯑꯩꯅ ꯁꯨꯝ ꯊꯤꯒꯠꯆꯕꯗꯀꯣ, ꯃꯤꯁꯤꯡꯒꯤ ꯐ꯭ꯔꯤꯖꯁꯤꯡꯁꯦ ꯑꯌꯥꯝꯕꯅ ꯁꯤꯁꯦ ꯅꯨꯡꯁꯨꯝ ꯀꯩꯅꯣꯁꯦ, ꯆꯦꯡꯒꯨꯝ ꯅꯥꯔꯤꯟ ꯍꯥꯏꯇꯥꯔꯦ, ꯆꯦꯡꯒꯨꯝ ꯅꯥꯔꯤꯟꯁꯤꯃ ꯊꯝꯖꯔꯛꯀꯦꯀꯣ꯫ ꯁꯤ 10 ꯖꯨꯂꯥꯏꯗ ꯊꯝꯈꯤꯕꯅꯦ, 2025ꯀꯤꯀꯣ꯫ 10 ꯖꯨꯂꯥꯏ 2025꯫ ꯁꯤ ꯂꯩꯔꯦꯀꯣ꯫ ꯁꯤ ꯌꯥꯝ ꯂꯩꯔꯤꯌꯦ꯫ ꯑꯩ ꯃꯔꯥꯡ ꯀꯥꯏꯅ ꯑꯗꯨꯝ ꯊꯝꯖꯤꯟꯍꯧꯋꯦꯕꯀꯣ꯫ ꯐꯖꯅ ꯐꯖꯅ ꯑꯣꯜꯂꯦ꯫ ꯁꯤꯗꯁꯨ ꯑꯣꯏꯗꯦ꯫ ꯁꯤ 10 ꯖꯨꯂꯥꯏ ꯉꯥꯛꯇꯅꯦ꯫ ꯀꯩꯝ ꯇꯧꯗꯦꯀꯣ꯫ ꯁꯤ ꯐꯖꯅ ꯂꯩꯔꯤꯀꯣ꯫ ꯊꯣꯡꯖꯔꯛꯑꯒꯦ ꯉꯁꯤꯁꯦ꯫ ꯐꯦꯕ꯭ꯔꯨꯋꯥꯔꯤꯒꯤ ꯗꯦꯠ 1꯫ 1 ꯐꯦꯕ꯭ꯔꯨꯋꯥꯔꯤ ꯍꯥꯏꯗꯨꯗꯤ꯫ 1 ꯐꯦꯕ꯭ꯔꯨꯋꯥꯔꯤ꯫ ꯁꯤ ꯑꯗꯨꯝ ꯌꯦꯡꯃꯤꯟꯅꯔꯁꯤꯀꯣ꯫ ꯚꯤꯗꯤꯑꯣꯁꯦ ꯌꯥꯝ ꯁꯥꯡꯅꯤ, ꯌꯥꯝ ꯃꯤꯅꯁꯨ ꯌꯦꯡꯅꯤꯡꯉꯣꯏ ꯀꯨꯏꯅ ꯎꯠꯂꯒ꯫ ꯑꯗꯨꯅ ꯃꯌꯥꯝ, ꯑꯩꯒꯤ ꯐꯣꯟꯁꯦ ꯃꯦꯃꯣꯔꯤꯁꯦ ꯐꯨꯜ ꯑꯣꯏꯁꯜꯂꯛꯑꯕ, ꯑꯗꯨꯗꯨꯅ ꯃꯌꯥꯝꯗ ꯐꯨꯜ ꯑꯣꯏꯅ ꯎꯠꯆꯕꯗꯣ ꯌꯥꯗ꯭ꯔꯦꯕꯀꯣ꯫ ꯌꯥꯝꯗꯤ ꯁꯤꯌꯔ ꯇꯧꯖꯅꯤꯡꯕ, ꯑꯩꯅ ꯊꯣꯡꯉꯒ ꯂꯣꯏꯔꯛꯄꯒꯤ ꯃꯑꯣꯡꯁꯦ ꯀꯃꯥꯏꯅ ꯇꯧꯒꯦ ꯍꯥꯏꯕꯗꯣ, ꯑꯗꯨꯗꯨꯒꯤ ꯃꯇꯦꯛ ꯑꯃꯈꯛ ꯂꯣꯏꯔꯛꯄꯗ ꯃꯀꯣꯛꯁꯦ ꯂꯩꯔꯦꯀꯣ꯫ ꯑꯗꯣ ꯎꯠꯆꯅꯤꯡꯕꯒꯤ ꯅꯝꯖꯔꯛꯑꯦ꯫ ꯍꯌꯦꯡ ꯐꯣꯟꯁꯦ ꯈꯔ ꯃꯦꯃꯣꯔꯤꯗꯣ ꯍꯥꯡꯉꯀꯥꯟꯗ ꯐꯨꯜ ꯑꯗꯨꯝ ꯅꯝꯖꯔꯛꯀꯦ꯫ ꯑꯂꯨ ꯈꯔ ꯑꯃ ꯍꯥꯞꯆꯔꯦ, ꯈꯥꯃꯦꯟ ꯑꯁꯤꯟꯕꯅꯦ, ꯑꯗꯨꯒ ꯃꯣꯔꯣꯛ ꯑꯇꯦꯛꯄ ꯈꯔ ꯑꯃ ꯍꯥꯞꯆꯔꯒ, ꯃꯔꯨ ꯑꯣꯏꯅ ꯌꯣꯡꯆꯥꯛꯇꯤ ꯈꯔ ꯌꯥꯝ ꯍꯥꯞꯆꯔꯦꯀꯣ꯫ ꯌꯣꯡꯆꯥꯛꯇ ꯉꯥꯎꯖꯕꯤꯅꯤꯅ ꯍꯥꯏꯖꯔꯒꯦ꯫ ꯌꯣꯡꯆꯥꯛ ꯃꯔꯨꯁꯤꯅ ꯑꯩꯒꯤ, ꯑꯩ ꯌꯣꯡꯆꯥꯛ ꯌꯥꯝ ꯆꯥꯏꯅ ꯃꯤꯅ ꯑꯃꯨꯛ ꯅꯣꯛꯅꯕꯤꯔꯛꯇꯅ꯫ ꯉꯥ ꯃꯀꯣꯛꯁꯤꯅ ꯑꯩꯒꯤ ꯅꯨꯄꯥꯒꯤ, ꯑꯗꯨꯒ ꯆꯦꯡꯒꯨꯝꯁꯤꯅ ꯏꯆꯥ ꯅꯨꯄꯥꯅꯅꯦ ꯌꯥꯝ ꯆꯥꯗꯣꯏꯁꯦ ꯑꯌꯥꯝꯕꯅ꯫ ꯑꯗꯣ ꯏꯆꯤꯜ ꯏꯅꯥꯎ ꯃꯌꯥꯝ, ꯃꯔꯛ ꯊꯠꯅ ꯀꯩꯅꯣꯝꯇꯪ ꯍꯥꯏꯖꯍꯧꯒꯦ꯫ ꯃꯌꯥꯝꯅ ꯐ꯭ꯔꯣꯖꯟꯗ ꯁꯨꯃꯥꯏꯅ ꯏꯟꯖꯥꯡ ꯅꯥꯄꯤ ꯊꯝꯕꯁꯦ ꯃꯨꯁꯜꯂꯛꯏ ꯈꯣꯠꯆꯜꯂꯛꯏ ꯌꯥꯝ ꯇꯣꯏꯅ ꯍꯥꯏꯕꯁꯦ ꯅꯨꯡꯉꯥꯏꯖꯗꯦꯀꯣ꯫ ꯑꯗꯣ ꯐꯖꯅ ꯁꯦꯝꯕ ꯌꯥꯔꯦꯅ thank you ꯑꯗꯨꯗꯨꯅ ꯍꯥꯏꯕꯤꯔꯛꯄꯁꯨ ꯌꯥꯎꯋꯦ꯫ ꯑꯗꯣ ꯌꯥꯗꯕꯁꯤꯡꯗꯣ ꯑꯩꯈꯣꯏꯒꯤ ꯃꯨꯁꯜꯂꯛꯏꯗꯣ ꯃꯥꯒꯤ ꯃꯩ ꯁꯣꯟꯕꯅ ꯃꯔꯨ ꯑꯣꯏꯕ ꯄ꯭ꯔꯣꯕ꯭ꯂꯦꯝꯁꯦ ꯑꯗꯨ ꯑꯣꯏꯗꯣꯏꯅꯤꯀꯣ, ꯃꯦꯟ ꯄ꯭ꯔꯣꯕ꯭ꯂꯦꯝꯁꯦ꯫ ꯑꯗꯨꯅ ꯃꯩ ꯀꯟꯅ ꯊꯥꯕꯤꯌꯣ꯫ ꯑꯩꯅ ꯁꯨꯝ ꯊꯤꯒꯠꯆꯕꯗꯀꯣ, ꯃꯤꯁꯤꯡꯒꯤ ꯐ꯭ꯔꯤꯖꯁꯤꯡꯁꯦ ꯑꯌꯥꯝꯕꯅ ꯃꯩꯁꯦ ꯁꯣꯟꯅ ꯁꯣꯟꯅ ꯍꯦꯛꯇ ꯊꯥꯔꯝꯃꯦꯕꯀꯣ꯫ ꯑꯗꯣ ꯀꯩꯁꯨ ꯌꯥꯝꯅ ꯃꯩ ꯄꯩꯁꯥ ꯌꯥꯝ ꯆꯥꯕꯁꯨ ꯑꯣꯏꯗꯕꯅꯦ꯫ ꯑꯗꯨꯅ ꯃꯩꯗꯣ ꯈꯔ ꯌꯥꯝ ꯀꯟꯅ ꯊꯥꯕꯤꯌꯣ, ꯕꯔꯞ ꯑꯣꯟꯕ ꯉꯝꯕꯒꯤ ꯆꯥꯡꯗ꯫ ꯃꯃꯥꯡꯗ ꯊꯝꯕꯤꯌꯨꯀꯣ꯫ ꯑꯗꯣ ꯍꯥꯏꯖꯒꯦ꯫ ꯉꯁꯤꯒꯤꯗꯤ ꯃꯌꯥꯝ ꯃꯇꯥꯡꯁꯤ ꯂꯣꯏꯁꯤꯟꯖꯔꯦ꯫ ꯕꯥꯏ ꯕꯥꯏ꯫